Praise the Lord. ꯅꯨꯡꯁꯤꯖꯔꯕ ꯏꯆꯤꯜ ꯏꯅꯥꯎꯁꯤꯡ, ꯏꯆꯦ ꯏꯆꯜ, ꯏꯃꯥ ꯄꯥꯕꯨꯡꯁꯤꯡ, ꯃꯔꯨꯞꯁꯤꯡ, ꯑꯣꯖꯥꯁꯤꯡ ꯃꯌꯥꯝ ꯄꯨꯝꯅꯃꯛꯄꯨ ꯗꯌꯥꯅꯟ ꯂꯥꯏꯁ꯭ꯔꯝꯅ ꯄ꯭ꯔꯚꯨ ꯖꯤꯁꯨ ꯈ꯭ꯔꯤꯁꯇ ꯀꯟꯕꯤꯕ ꯃꯄꯨꯒꯤ ꯃꯤꯡꯂꯦꯟꯗ ꯏꯀꯥꯏ ꯈꯨꯝꯅꯖꯕꯒ ꯂꯣꯏꯅꯅ ꯌꯥꯏꯐ ꯃꯪꯒꯣꯜ ꯄꯤꯖꯔꯤ꯫ ꯃꯌꯥꯝ, ꯉꯁꯤꯁꯦ ꯁꯣꯁꯤꯌꯦꯜ ꯃꯤꯗꯤꯌꯥꯗ ꯌꯥꯝ ꯅꯨꯡꯁꯤꯕ ꯄ꯭ꯔꯚꯨ ꯖꯤꯁꯨ ꯈ꯭ꯔꯤꯁꯇꯒꯤ ꯑꯆꯨꯝꯕ ꯑꯃꯈꯛ ꯎꯖꯩ꯫ ꯃꯌꯥꯝ, ꯍꯟꯗꯛ ꯂꯤꯇꯥꯟꯗ ꯌꯨꯝ ꯃꯩ ꯊꯥꯅꯗꯨꯅ ꯏꯔꯥꯡ ꯊꯣꯛꯅꯈꯤꯕꯗꯣ, ꯑꯗꯨꯒꯤ ꯃꯔꯛꯇ ꯇꯥꯡꯈꯨꯜꯒꯤ ꯏꯆꯤꯜ ꯏꯅꯥꯎꯁꯤꯡ, ꯏꯆꯦ ꯏꯆꯜ, ꯏꯃꯥ ꯄꯥꯕꯨꯡꯁꯤꯡꯅ ꯀꯨꯀꯤꯒꯤ ꯅꯣꯕꯣꯗꯌꯥ ꯁ꯭ꯀꯨꯜꯗ ꯇꯝꯕ ꯁ꯭ꯇꯨꯗꯦꯟꯠꯁ ꯈꯔ ꯂꯥꯟ ꯏꯔꯥꯡ ꯑꯁꯤꯅ ꯍꯧꯒꯠꯂꯛꯄꯁꯦ ꯎꯕ ꯃꯇꯝꯗ ꯇꯥꯡꯈꯨꯜꯒꯤ ꯑꯦꯔꯤꯌꯥꯗ ꯇꯥꯡꯈꯨꯜꯒꯤ ꯃꯤꯁꯤꯡꯅ ꯃꯁꯤꯡ ꯌꯥꯝꯅ ꯂꯩꯕ ꯑꯗꯨꯗ ꯍꯥꯏꯔꯤꯕ ꯀꯨꯀꯤꯒꯤ ꯑꯉꯥꯡꯁꯤꯡ ꯑꯗꯣ ꯁꯣꯛꯀꯗ꯭ꯔꯥ ꯍꯥꯏꯗꯨꯅ ꯃꯈꯣꯏꯕꯨ ꯁꯣꯛꯇꯅꯕꯒꯤꯗꯃꯛꯇ ꯃꯌꯥꯝ ꯃꯈꯣꯏꯕꯨ ꯇꯦꯛꯇ ꯀꯥꯏꯗꯅ ꯊꯥꯗꯣꯛꯄꯤꯈꯤꯕꯒꯤ, ꯆꯠꯍꯟꯕꯤꯈꯤꯕꯒꯤ, ꯑꯋꯥ ꯑꯅꯥ ꯅꯪꯗꯅꯕꯒꯤ ꯌꯥꯝ ꯅꯨꯡꯁꯤꯕ ꯚꯤꯗꯤꯑꯣ ꯑꯃ ꯌꯦꯡꯕꯤꯌꯨ ꯃꯌꯥꯝ꯫ ꯂꯩꯕꯗꯣ ꯑꯩꯈꯣꯏꯒꯤ ꯆꯦꯟꯕꯤꯔꯝꯕꯒꯤ ꯑꯩꯈꯣꯏꯒꯤ ꯑꯉꯥꯡꯁꯤꯡꯅꯤ, ꯃꯣꯏ ꯀꯨꯀꯤꯒꯤꯀꯣ꯫ ꯑꯗꯨ ꯑꯩꯈꯣꯏ ꯁꯣꯛꯋꯥꯎꯒꯤ ꯀꯦꯝꯗ ꯂꯩꯔꯝꯕ ꯑꯗꯨ ꯑꯩꯈꯣꯏ ꯈꯨꯟꯅ ꯀꯔꯤꯁꯨ ꯇꯧꯗꯦ, ꯃꯣꯏꯕꯨ ꯑꯗꯨꯝ ꯑꯩꯈꯣꯏꯅ ꯊꯥꯗꯣꯛꯈ꯭ꯔꯦ, ꯃꯣꯏꯕꯨ ꯂꯣꯏꯅꯀꯣ꯫ ꯑꯗꯨ ꯑꯩꯈꯣꯏ ꯁꯤ ꯍꯥꯏꯅꯤꯡꯕꯗꯤ ꯑꯩꯈꯣꯏ ꯈ꯭ꯔꯤꯁꯇꯤꯌꯥꯟꯗꯤ ꯑꯩꯈꯣꯏꯗꯤ ꯃꯤ ꯍꯥꯠꯄ ꯏꯅꯣꯁꯦꯟ ꯌꯥ, ꯑꯩꯈꯣꯏ ꯑꯗꯨ ꯑꯩꯈꯣꯏ ꯁꯄꯣꯔꯠ ꯇꯧꯗꯦꯀꯣ꯫ ꯑꯉꯥꯡꯁꯤꯡ ꯑꯗꯨꯒ ꯑꯦꯜꯗꯔꯁ ꯑꯗꯨꯒ ꯋꯨꯃꯦꯟ ꯑꯩꯈꯣꯏ ꯀꯔꯤꯁꯨ ꯇꯧꯗꯦ, ꯃꯣꯏꯕꯨ ꯁꯣꯛꯍꯟꯗꯦ꯫ ꯑꯗꯨꯝ ꯑꯩꯈꯣꯏꯅ ꯁꯦꯠ ꯐ꯭ꯔꯤ ꯇꯧꯈ꯭ꯔꯦ ꯃꯣꯏꯕꯨꯀꯣ꯫ ꯄꯨꯂꯤꯁ ꯑꯗꯨ ꯁꯤꯄꯥꯏ ꯃꯣꯏꯅ ꯑꯗꯨꯝ ꯀꯩꯅꯣ ꯇꯧꯕꯤꯈ꯭ꯔꯦ꯫ Arui sipai, Kuki nao chili chiho khavai yang, sipai camp eina hi chiho shokhaina hi. Kuki ꯑꯉꯥꯡꯁꯤꯡ ꯃꯣꯏ, ꯁꯥꯇ꯭ꯔꯁꯤꯡꯀꯣ, ꯑꯗꯨ ꯃꯣꯏ ꯀꯦꯝꯗ ꯂꯩꯔꯝꯕꯀꯣ, ꯑꯗꯨ ꯑꯩꯈꯣꯏꯅ ꯑꯉꯥꯡꯁꯤꯡ ꯑꯗꯨ ꯃꯣꯏꯕꯨ ꯀꯩꯅꯣ ꯇꯧꯔꯒ ꯊꯥꯗꯣꯛꯈ꯭ꯔꯦꯀꯣ꯫ ꯁꯤ ꯍꯧꯖꯤꯛ ꯂꯤꯇꯥꯟꯗ ꯆꯠꯈ꯭ꯔꯅꯤ ꯑꯩꯈꯣꯏ꯫ ꯑꯁꯤꯅꯤ ꯃꯌꯥꯝ꯫ ꯑꯁꯤꯒꯤ ꯚꯥꯏꯔꯦꯜ ꯚꯤꯗꯤꯑꯣꯁꯦ ꯎꯖꯕ ꯃꯇꯝꯗ ꯀꯌꯥꯒꯤ ꯃꯇꯤꯛ ꯅꯨꯡꯁꯤ꯫ ꯀꯟꯕꯤꯕ ꯃꯄꯨ ꯄ꯭ꯔꯚꯨ ꯖꯤꯁꯨ ꯈ꯭ꯔꯤꯁꯇꯕꯨ ꯃꯄꯥꯜ ꯅꯥꯏꯗꯅ ꯊꯥꯒꯠꯆꯩ꯫ ꯃꯁꯤꯅꯤ ꯑꯆꯨꯝꯕ ꯅꯨꯡꯁꯤꯕ, ꯑꯁꯦꯡꯕ ꯈ꯭ꯔꯤꯁꯇꯤꯌꯥꯟ, ꯖꯤꯁꯨ ꯈ꯭ꯔꯤꯁꯇꯒꯤ ꯇꯨꯡ ꯏꯟꯕ ꯍꯥꯏꯕꯗꯣ ꯃꯌꯥꯝ ꯑꯩꯒꯤ ꯊꯃꯣꯏꯗ ꯐꯥꯎꯖꯩ꯫ ꯃꯔꯝ ꯑꯗꯨꯅ ꯌꯥꯝ ꯅꯨꯡꯁꯤꯃꯟꯕꯒꯤ ꯃꯔꯝꯅ ꯉꯁꯤꯒꯤ ꯚꯤꯗꯤꯑꯣ ꯑꯁꯤ ꯁꯦꯝꯖꯕꯅꯤ꯫ ꯃꯌꯥꯝ ꯀꯣ, ꯂꯥꯟ ꯃꯔꯛꯇ ꯌꯨꯝ ꯃꯩ ꯊꯥꯔꯕ ꯑꯁꯥꯎꯕꯒꯤ ꯃꯔꯛꯇ ꯅꯨꯡꯁꯤꯕꯅ ꯉꯝꯗꯨꯅ ꯍꯥꯏꯔꯤꯕ ꯀꯨꯀꯤꯒꯤ ꯑꯉꯥꯡꯁꯤꯡ, ꯁ꯭ꯇꯨꯗꯦꯟꯠꯁꯤꯡ ꯑꯗꯣ ꯃꯌꯨꯝ ꯃꯌꯨꯝꯗ ꯃꯈꯣꯏꯕꯨ ꯇꯦꯛꯇ ꯀꯥꯏꯗꯅ ꯁꯦꯐꯂꯤ ꯊꯥꯗꯣꯛꯄꯤꯈꯤꯕ, ꯆꯠꯍꯟꯕꯤꯈꯤꯕ, ꯃꯈꯣꯏꯕꯨ ꯁꯦꯐ ꯑꯣꯏꯒꯗꯧꯕ ꯃꯐꯝꯗ꯫ ꯃꯌꯥꯝ, ꯑꯁꯤꯅꯤ ꯈ꯭ꯔꯤꯁꯇꯤꯌꯥꯟꯒꯤ ꯊꯕꯛ꯫ ꯑꯗꯣ ꯑꯩꯒꯤ ꯊꯃꯣꯏꯗ ꯐꯥꯎꯖꯔꯛꯄ ꯑꯃ ꯂꯩ, ꯃꯗꯨꯗꯤ ꯍꯥꯏꯔꯤꯕ ꯑꯉꯥꯡꯁꯤꯡ ꯑꯗꯣ ꯀꯨꯀꯤꯒꯤ ꯅꯠꯂꯝꯗꯗꯨꯅ ꯁ꯭ꯇꯨꯗꯦꯟꯠꯁꯤꯡ ꯑꯗꯣ ꯀꯔꯤꯒꯨꯝꯕ ꯇꯥꯡꯈꯨꯜꯒꯤ ꯑꯣꯏꯔꯝꯕ, ꯑꯗꯨꯒ ꯀꯨꯀꯤꯒꯤ ꯑꯦꯔꯤꯌꯥꯗ ꯂꯩꯔꯝꯕ ꯇꯥꯔꯒꯗꯤ ꯃꯈꯣꯏ ꯀꯨꯀꯤꯁꯤꯡꯅ ꯁꯦꯐꯂꯤ ꯊꯥꯗꯣꯛꯄꯤꯔꯛꯀꯗ꯭ꯔꯥ ꯍꯥꯏꯕ ꯋꯥꯍꯪ ꯑꯁꯤꯁꯨ ꯑꯩꯒꯤ ꯊꯃꯣꯏꯗ ꯍꯪꯗꯕ ꯉꯝꯗꯦ, ꯍꯪꯖꯔꯛꯏꯀꯣ ꯃꯌꯥꯝ꯫ ꯃꯔꯝꯗꯤ ꯂꯥꯟ ꯁꯣꯛꯅꯔꯤꯉꯩ ꯃꯔꯛꯇ, ꯅꯣꯡꯃꯩ ꯀꯥꯞꯅꯔꯤꯉꯩ ꯃꯔꯛꯇ ꯃꯤꯁꯤ ꯃꯤꯅꯥ ꯊꯣꯛꯈꯤꯕꯅ ꯑꯃꯅꯤꯀꯣ ꯃꯌꯥꯝ꯫ ꯑꯗꯨꯕꯨ ꯌꯨꯝꯗ ꯆꯪꯗꯨꯅ ꯑꯩꯈꯣꯏꯒꯤ ꯑꯦꯔꯤꯌꯥꯅꯤ ꯍꯥꯏꯅ ꯆꯪꯗꯨꯅ ꯃꯔꯥꯜ ꯂꯩꯖꯗꯕꯤ ꯅꯨꯄꯤ ꯑꯉꯥꯡꯁꯤꯡ ꯐꯥꯔꯒ ꯃꯈꯣꯏꯅ ꯈꯨꯗꯨꯝ ꯆꯜꯂꯒ ꯇꯣꯔꯆꯔ ꯇꯧꯗꯨꯅ, "ꯍꯥꯠꯄꯤꯅꯨ, ꯍꯥꯠꯄꯤꯅꯨ, ꯍꯥꯠꯄꯤꯅꯨ, ꯃꯤꯆꯝꯅꯤ, ꯖꯤꯁꯨ ꯈ꯭ꯔꯤꯁꯇꯒꯤ ꯇꯨꯡꯏꯟꯕꯒꯤ ꯊꯕꯛ ꯅꯠꯇꯦ ꯃꯗꯣ, ꯖꯤꯁꯨ ꯈ꯭ꯔꯤꯁꯇꯒꯤ ꯑꯁꯥꯎꯕꯅꯤ" ꯍꯥꯏꯅ ꯃꯌꯥꯝꯂꯛ ꯍꯥꯏꯔꯒꯁꯨ ꯃꯤꯅꯨꯡꯁꯤ ꯈꯪꯗꯅ ꯃꯃꯥꯒꯤ ꯃꯊꯥꯗꯒꯤ ꯃꯆꯥ ꯁꯦꯠꯇꯠꯂꯒ ꯄꯤꯛꯂꯤꯕ ꯑꯉꯥꯡꯕꯨ, ꯅꯨꯄꯤꯕꯨ ꯍꯥꯠꯇꯣꯛꯄ ꯃꯈꯣꯏ ꯎꯔꯛꯄ ꯃꯇꯝꯗ ꯃꯈꯣꯏꯅꯗꯤ ꯊꯥꯗꯣꯛꯄꯤꯔꯛꯀꯗ꯭ꯔꯥ ꯍꯥꯏꯕ ꯋꯥꯍꯩꯁꯤꯅꯤ꯫ ꯀꯣ ꯃꯌꯥꯝ, ꯍꯣꯂꯤ ꯕꯥꯏꯕꯜꯗ ꯄ꯭ꯔꯚꯨ ꯖꯤꯁꯨꯅ ꯍꯥꯏ, ꯃꯗꯨꯗꯤ ꯏꯪꯊꯕ ꯄꯨꯔꯛꯄꯁꯤꯡ ꯑꯗꯨ ꯌꯥꯏꯐꯕꯅꯤ, ꯃꯔꯝꯗꯤ ꯃꯈꯣꯏꯕꯨ ꯏꯁꯣꯔꯒꯤ ꯃꯆꯥꯁꯤꯡ ꯀꯧꯒꯅꯤ꯫ ꯏꯪꯊꯕ ꯄꯨꯔꯛꯄꯁꯤꯡ ꯑꯗꯣ ꯑꯩꯈꯣꯏꯅ ꯎꯔꯤꯕ ꯚꯤꯗꯤꯑꯣꯁꯦ, ꯁꯦ ꯏꯪꯊꯕ ꯄꯨꯔꯛꯄꯁꯤꯡꯅꯤ꯫ ꯃꯈꯣꯏ ꯑꯗꯨ ꯌꯥꯏꯐꯕꯅꯤ, ꯃꯈꯣꯏ ꯏꯁꯣꯔꯒꯤ ꯃꯆꯥꯅꯤ ꯍꯥꯏꯕꯁꯦ ꯑꯩ ꯍꯥꯏꯗꯣꯛꯆꯒꯦ ꯄ꯭ꯔꯚꯨ ꯖꯤꯁꯨ ꯈ꯭ꯔꯤꯁꯇꯒꯤ ꯃꯤꯡꯗ꯫ ꯃꯁꯤꯅꯤ ꯏꯁꯣꯔꯒꯤ ꯑꯆꯨꯝꯕ ꯊꯕꯛ, ꯏꯁꯣꯔꯒꯤ ꯅꯨꯡꯁꯤꯕ ꯃꯌꯥꯝ꯫ ꯐꯠꯇꯕꯗꯒꯤ ꯅꯨꯡꯁꯤꯕꯅ ꯌꯥꯝ ꯀꯜꯂꯤ꯫ ꯑꯗꯨ ꯅꯨꯡꯁꯤꯕꯁꯦ ꯀꯅꯥꯅꯣ ꯍꯥꯏꯗꯨꯅ, ꯑꯁꯦꯡꯕ ꯑꯆꯨꯝꯕ ꯅꯨꯡꯁꯤꯕꯁꯦ ꯃꯤꯑꯣꯏꯕꯒꯤꯗꯃꯛꯇ ꯇꯥꯏꯕꯪ ꯄꯥꯟꯕꯗ ꯂꯥꯛꯄꯤꯗꯨꯅ ꯁꯦꯀ꯭ꯔꯤꯐꯥꯏꯁ, ꯃꯁꯥꯒꯤ ꯍꯛꯆꯥꯡ, ꯊꯋꯥꯏ ꯁꯦꯀ꯭ꯔꯤꯐꯥꯏꯁ ꯇꯧꯗꯨꯅ, ꯏ ꯊꯥꯗꯗꯨꯅ, ꯑꯩꯈꯣꯏꯒꯤ ꯄꯥꯞ ꯀꯣꯛꯄꯤꯗꯨꯅ ꯍꯤꯡꯒꯠꯄ ꯄ꯭ꯔꯚꯨ ꯖꯤꯁꯨꯅꯤ, ꯅꯨꯡꯁꯤꯕꯒꯤ ꯃꯄꯨ, ꯏꯪꯊꯕꯒꯤ ꯖꯨꯕꯔꯥꯖ꯫ ꯃꯔꯝ ꯑꯗꯨꯅ ꯖꯤꯁꯨ ꯈ꯭ꯔꯤꯁꯇꯒꯤ ꯇꯨꯡꯏꯟꯕ ꯍꯥꯏꯕꯁꯦ, ꯑꯁꯤ ꯃꯥꯒꯤ ꯊꯕꯛꯅ ꯈꯪꯒꯅꯦꯕ꯫ ꯊꯕꯛ ꯌꯥꯎꯕ ꯊꯥꯖꯕ ꯍꯥꯏꯕꯗꯣ ꯃꯌꯥꯝ ꯕꯥꯏꯕꯜꯅ ꯍꯥꯏꯕꯤꯔꯛꯄꯗꯣ ꯃꯌꯥꯝ ꯀꯣ꯫ ꯑꯗꯨꯒ ꯄ꯭ꯔꯚꯨ ꯖꯤꯁꯨ ꯈ꯭ꯔꯤꯁꯇꯅ ꯑꯩꯈꯣꯏꯕꯨ ꯍꯥꯏꯔꯤꯕ ꯂꯩꯁꯦꯝ ꯄꯤꯔꯛꯄ ꯃꯄꯨꯒꯤ ꯃꯆꯥꯅꯨꯄꯥ ꯃꯆꯥꯅꯨꯄꯤ ꯑꯣꯏꯍꯟꯕꯤꯕꯅꯤ꯫ ꯀꯔꯝꯕ ꯃꯇꯝꯗ ꯑꯁꯤꯒꯨꯝꯕ ꯅꯨꯡꯁꯤꯕꯁꯦ ꯀꯔꯝꯕ ꯃꯇꯝꯗ ꯎꯒꯅꯤ? ꯀꯣꯛꯄꯤꯕ, ꯉꯥꯛꯄꯤꯕ ꯃꯇꯝꯗ꯫ ꯀꯣꯛꯄꯤꯕ, ꯉꯥꯛꯄꯤꯕꯁꯦ ꯀꯔꯝꯕ ꯃꯇꯝꯗ ꯉꯝꯒꯅꯤ? ꯑꯩꯈꯣꯏꯒꯤ ꯅꯨꯡꯗ ꯊꯋꯥꯏ ꯑꯁꯦꯡꯕ ꯂꯣꯏꯅꯕꯤꯔꯛꯄ ꯃꯇꯝꯗ, ꯊꯋꯥꯏ ꯑꯁꯦꯡꯕꯅ ꯄ꯭ꯔꯚꯨ ꯖꯤꯁꯨꯅ ꯑꯩꯈꯣꯏꯗ ꯂꯣꯏꯅꯕꯤꯕ ꯃꯇꯝꯗ꯫ ꯃꯔꯝꯗꯤ ꯄ꯭ꯔꯚꯨ ꯖꯤꯁꯨꯅ ꯍꯥꯏ, "ꯑꯩꯅ ꯅꯈꯣꯏꯒꯤ ꯅꯨꯡꯗ ꯂꯩꯒꯅꯤ"꯫ ꯃꯌꯥꯝ, ꯌꯥꯝ ꯊꯥꯒꯠꯆꯩ, ꯏꯆꯤꯜ ꯏꯅꯥꯎ, ꯏꯆꯦ ꯏꯆꯜ, ꯏꯃꯥ ꯄꯥꯕꯨꯡꯁꯤꯡ꯫ ꯅꯨꯡꯁꯤꯕ ꯍꯥꯏꯔꯤꯕ ꯅꯨꯡꯁꯤꯕꯗꯣ ꯉꯁꯤꯒꯤ ꯁꯣꯁꯤꯌꯦꯜ ꯃꯤꯗꯤꯌꯥꯒꯤ ꯃꯇꯝꯁꯤꯗ ꯎꯕ ꯐꯪꯉꯛꯇ꯭ꯔꯦ, ꯑꯗꯨꯕꯨ ꯇꯥꯡꯈꯨꯜꯒꯤ ꯑꯣꯖꯥꯁꯤꯡ, ꯏꯃꯥ ꯄꯥꯕꯨꯡ, ꯏꯆꯤꯜ ꯏꯅꯥꯎꯁꯤꯡꯅ ꯎꯍꯟꯕꯤꯔꯛꯄꯒꯤꯗꯃꯛ ꯌꯥꯝ ꯊꯥꯒꯠꯆꯩ꯫ ꯃꯤꯅꯨꯡꯁꯤ ꯈꯪꯗꯕ, ꯗ꯭ꯔꯒꯁ ꯄꯣꯄꯤ ꯊꯥꯔꯤꯕ, ꯃꯤꯆꯝ ꯍꯥꯠꯂꯤꯕꯁꯤꯡ, ꯈ꯭ꯔꯤꯁꯇꯤꯌꯥꯟꯅꯤ ꯍꯥꯏꯅ ꯌꯥꯝ ꯇꯣꯏꯅ ꯍꯥꯏꯔꯤꯕꯁꯤꯡ, ꯑꯁꯤꯒꯨꯝꯕ ꯚꯤꯗꯤꯑꯣꯁꯤ ꯌꯦꯡꯕꯤꯌꯨ, ꯂꯧꯁꯤꯟꯕꯤꯌꯨ꯫ ꯑꯁꯤꯅꯤ꯫ ꯅꯨꯄꯤ ꯑꯉꯥꯡꯗ ꯃꯔꯥꯜ ꯂꯩꯖꯗꯕ ꯃꯤꯆꯝꯗ ꯈꯨꯠ ꯊꯥꯕꯗꯣ ꯑꯀꯟꯕ ꯅꯠꯇꯦ꯫ ꯃꯗꯣ ꯄ꯭ꯔꯚꯨ ꯖꯤꯁꯨꯒꯤ ꯃꯤꯠꯌꯦꯡꯗ ꯑꯁꯥꯎꯕꯅꯤ꯫ ꯋꯥꯌꯦꯟ ꯈ꯭ꯔꯤꯁꯇꯤꯌꯥꯟ ꯀꯧꯕꯁꯤꯡ ꯑꯩꯈꯣꯏꯗꯒꯤ ꯍꯥꯟꯅ ꯋꯥꯌꯦꯟꯕ ꯍꯧꯒꯅꯤ ꯍꯥꯏꯕꯁꯦ ꯄ꯭ꯔꯚꯨ ꯖꯤꯁꯨꯒꯤ ꯋꯥꯍꯩꯅꯦꯕ꯫ ꯍꯦꯠꯁ ꯑꯣꯐ ꯇꯥꯡꯈꯨꯜꯒꯤ ꯑꯣꯖꯥꯁꯤꯡ, ꯏꯃꯥ ꯄꯥꯕꯨꯡꯁꯤꯡ꯫ ꯗꯌꯥꯅꯟ ꯂꯥꯏꯁ꯭ꯔꯝꯅ, ꯑꯩꯒꯤ ꯐꯦꯃꯤꯂꯤꯅ ꯄ꯭ꯔꯚꯨ ꯖꯤꯁꯨꯒꯤ ꯃꯤꯡꯗ ꯏꯀꯥꯏ ꯈꯨꯝꯅꯕ, ꯍꯔꯥꯎꯕ, ꯅꯨꯡꯁꯤꯕ ꯐꯣꯡꯗꯣꯛꯆꯔꯤ꯫ ꯑꯗꯨꯅ ꯑꯩꯈꯣꯏ ꯑꯆꯨꯝꯕꯗꯨ ꯎꯠꯃꯤꯟꯅꯁꯤ꯫ ꯄ꯭ꯔꯚꯨ ꯖꯤꯁꯨꯒꯤ ꯃꯐꯝꯗ ꯖꯥꯠ ꯕꯤꯖꯥꯠ ꯈꯥꯏꯗꯦ꯫ ꯃꯍꯥꯛ ꯙꯔꯃ ꯁꯟꯗꯣꯛꯄ ꯂꯥꯛꯄ ꯅꯠꯇꯦ, ꯃꯍꯥꯛ ꯇꯣꯈꯥꯏ ꯇꯥꯍꯟꯕ ꯂꯥꯛꯄ ꯅꯠꯇꯦ, ꯏꯅꯥꯠ ꯃꯥꯡꯍꯟꯕ ꯂꯥꯛꯄ ꯅꯠꯇꯦ꯫ ꯑꯩꯈꯣꯏꯕꯨ ꯄꯥꯞꯇꯒꯤ, ꯑꯃꯝꯕꯗꯒꯤ ꯀꯟꯕꯤꯗꯨꯅ ꯂꯩꯁꯦꯝꯕꯤꯔꯛꯄ ꯃꯄꯨꯒ ꯃꯔꯤ ꯂꯩꯍꯟꯅꯕꯤꯕ, ꯃꯍꯤ ꯃꯔꯤ ꯁꯝꯖꯤꯟꯅꯕꯤꯕ, ꯃꯄꯥ ꯃꯆꯥꯒꯤ ꯃꯔꯤ ꯑꯣꯏꯍꯟꯕ ꯂꯥꯛꯄꯅꯤ ꯍꯥꯏꯕꯁꯦ ꯇꯥꯏꯕꯪ ꯃꯥꯂꯦꯝꯅ ꯈꯪꯕ ꯑꯣꯏꯔꯁꯅꯨ꯫ ꯊꯥꯒꯠꯆꯔꯤ ꯑꯃꯨꯛꯀꯁꯨ ꯍꯟꯅ, ꯋꯥꯟꯁ ꯑꯒꯦꯟ, ꯇꯥꯡꯈꯨꯜꯒꯤ ꯑꯣꯖꯥꯁꯤꯡ, ꯏꯆꯤꯜ ꯏꯅꯥꯎ, ꯏꯆꯦ ꯏꯆꯜ, ꯏꯃꯥ ꯄꯥꯕꯨꯡꯁꯤꯡ, ꯅꯥꯒꯥꯒꯤ ꯑꯣꯖꯥꯁꯤꯡ ꯄꯨꯝꯅꯃꯛꯄꯨ ꯗꯌꯥꯅꯟ ꯂꯥꯏꯁ꯭ꯔꯝ ꯑꯃꯁꯨꯡ ꯑꯩꯒꯤ ꯏꯃꯨꯡ ꯃꯅꯨꯡꯒꯤ ꯃꯥꯏꯀꯩꯗꯒꯤ, ꯀꯟꯕꯤꯕ ꯃꯄꯨꯒꯤ ꯃꯥꯏꯀꯩꯗꯒꯤ ꯍꯥꯏꯔꯤꯕ ꯃꯤꯅꯨꯡꯁꯤ ꯑꯁꯤꯒꯤꯗꯃꯛꯇ ꯏꯀꯥꯏ ꯈꯨꯝꯅꯖꯔꯤ꯫ ꯊꯃꯣꯏꯗꯒꯤ ꯄ꯭ꯔꯚꯨ ꯖꯤꯁꯨꯅ ꯃꯇꯝ ꯆꯨꯞꯄꯗ ꯂꯣꯏꯅꯕꯤꯕ ꯑꯣꯏꯁꯅꯨ꯫ ꯑꯆꯨꯝꯕꯅ ꯖꯣꯏ ꯑꯣꯏꯒꯅꯤ, ꯃꯔꯝꯗꯤ ꯖꯤꯁꯨ ꯈ꯭ꯔꯤꯁꯇ ꯑꯆꯨꯝꯕꯅꯤ꯫ "I am the way, the truth and the life. No one has come to the Father but by me." ꯄ꯭ꯔꯚꯨ ꯖꯤꯁꯨ ꯌꯥꯎꯗꯅ ꯀꯅꯥꯅꯁꯨ ꯂꯣꯝꯅꯥꯏꯗꯕ ꯁꯔꯒꯗ ꯂꯩꯇꯦ, ꯀꯥꯔꯣꯏ꯫ ꯄ꯭ꯔꯚꯨ ꯖꯤꯁꯨ ꯌꯥꯎꯗꯅ ꯏꯪꯊꯕ ꯂꯩꯇꯦ ꯍꯥꯏꯕꯗꯣ ꯇꯥꯏꯕꯪ ꯃꯥꯂꯦꯝꯅ ꯈꯪꯕ ꯑꯣꯏꯔꯁꯅꯨ꯫ ꯑꯥꯃꯦꯟ꯫ ꯂꯩꯕꯗꯣ ꯑꯩꯈꯣꯏꯒꯤ ꯆꯦꯟꯕꯤꯔꯝꯕꯒꯤ ꯑꯩꯈꯣꯏꯒꯤ ꯑꯉꯥꯡꯁꯤꯡꯅꯤ, ꯃꯣꯏ ꯀꯨꯀꯤꯒꯤꯀꯣ꯫ ꯑꯗꯣ ꯑꯩꯈꯣꯏ ꯁꯣꯛꯋꯥꯎꯒꯤ ꯀꯦꯝꯗ ꯂꯩꯔꯝꯕ ꯑꯗꯨ ꯑꯩꯈꯣꯏ ꯈꯨꯟꯅ ꯀꯔꯤꯁꯨ ꯇꯧꯗꯦ, ꯃꯣꯏꯕꯨ ꯑꯗꯨꯝ ꯑꯩꯈꯣꯏꯅ ꯊꯥꯗꯣꯛꯈ꯭ꯔꯦ, ꯃꯣꯏꯕꯨ ꯂꯣꯏꯅꯀꯣ꯫ ꯑꯗꯨ ꯑꯩꯈꯣꯏ ꯁꯤ ꯍꯥꯏꯅꯤꯡꯕꯗꯤ ꯑꯩꯈꯣꯏ ꯈ꯭ꯔꯤꯁꯇꯤꯌꯥꯟꯗꯤ ꯑꯩꯈꯣꯏꯗꯤ ꯃꯤ ꯍꯥꯠꯄ ꯏꯅꯣꯁꯦꯟ ꯌꯥ, ꯑꯩꯈꯣꯏ ꯑꯗꯨ ꯑꯩꯈꯣꯏ ꯁꯄꯣꯔꯠ ꯇꯧꯗꯦꯀꯣ꯫ ꯑꯉꯥꯡꯁꯤꯡ, ꯑꯗꯨꯒ ꯑꯦꯜꯗꯔꯁ, ꯑꯗꯨꯒ ꯋꯨꯃꯦꯟ, ꯑꯩꯈꯣꯏ ꯀꯔꯤꯁꯨ ꯇꯧꯗꯦ, ꯃꯣꯏꯕꯨ ꯁꯣꯛꯍꯟꯗꯦ꯫ ꯑꯗꯨꯝ ꯑꯩꯈꯣꯏꯅ ꯁꯦꯠ ꯐ꯭ꯔꯤ ꯇꯧꯈ꯭ꯔꯦ ꯃꯣꯏꯕꯨꯀꯣ꯫ ꯄꯨꯂꯤꯁ ꯑꯗꯨ ꯁꯤꯄꯥꯏ ꯃꯣꯏꯅ ꯑꯗꯨꯝ ꯀꯩꯅꯣ ꯇꯧꯕꯤꯈ꯭ꯔꯦ꯫ Arui sipai, Kuki nao jili chuho khavai yang sipai kem ngai na hi chuho sho khai ni. Kuki ꯑꯉꯥꯡꯁꯤꯡ ꯃꯣꯏ ꯁꯥꯇ꯭ꯔꯁꯤꯡꯀꯣ, ꯑꯗꯨ ꯃꯣꯏ ꯀꯦꯝꯗ ꯂꯩꯔꯝꯕꯀꯣ, ꯑꯗꯨ ꯑꯩꯈꯣꯏꯅ ꯑꯉꯥꯡꯁꯤꯡ ꯑꯗꯨ ꯃꯣꯏꯕꯨ ꯀꯩꯅꯣ ꯇꯧꯔꯒ ꯊꯥꯗꯣꯛꯈ꯭ꯔꯦꯀꯣ꯫ ꯁꯤ ꯍꯧꯖꯤꯛ ꯂꯤꯇꯥꯟꯗ ꯆꯠꯈ꯭ꯔꯅꯤ ꯑꯩꯈꯣꯏ꯫